ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯂꯦꯞꯄ ꯂꯩꯇꯅ ꯊꯥꯖꯔꯛꯄ ꯋꯥꯔꯤꯗ ꯀꯔꯝꯕ ꯊꯃꯣꯏꯅꯣ 11ꯔꯛ ꯁꯨꯕ ꯇꯥꯡꯀꯛ꯫ ꯉꯁꯤꯒꯤ 11ꯔꯛ ꯁꯨꯕ ꯇꯥꯡꯀꯛ ꯑꯁꯤꯗꯅ ꯋꯥꯔꯤ ꯑꯁꯤꯅ ꯀꯔꯤ ꯑꯣꯏꯔꯤꯕ, ꯀꯔꯤ ꯍꯥꯏꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯑꯃꯨꯛ ꯇꯥꯃꯤꯟꯅꯔꯁꯤ꯫ ꯍꯧꯖꯤꯛ ꯇꯥꯕꯤꯔꯁꯤ ꯀꯔꯝꯕ ꯊꯃꯣꯏꯅꯣ 11ꯔꯛ ꯁꯨꯕ ꯇꯥꯡꯀꯛ꯫ ꯊꯣꯏꯕꯤꯆꯥ ꯊꯕꯛ ꯐꯪꯂꯦ, ꯊꯕꯛ ꯈꯜꯂꯦ ꯍꯥꯏꯕꯒꯤ ꯄꯥꯎ ꯇꯥꯕ ꯃꯇꯝꯗ ꯂꯩꯁꯦꯝꯕ ꯇꯁꯦꯡꯅ ꯏꯀꯥꯏꯔꯝꯃꯤ, ꯑꯗꯨꯒ ꯋꯥꯈꯜꯁꯨ ꯅꯨꯡꯉꯥꯏꯔꯝꯗꯦ꯫ ꯂꯤꯟꯊꯣꯏꯅ ꯑꯃꯨꯛ ꯀꯝꯗꯧꯔꯦ? ꯊꯣꯏꯕꯤꯆꯥꯅ ꯊꯕꯛ ꯐꯪꯂꯕꯁꯨ ꯃꯥꯒꯤ ꯅꯥꯄꯜꯗꯤ ꯍꯟꯕ ꯀꯧꯕ ꯂꯩꯇꯦ꯫ ꯊꯕꯛ ꯈꯟꯅꯤꯡ ꯈꯟꯁꯅꯨ, ꯃꯥꯅ ꯑꯩꯉꯣꯟꯗꯒꯤ ꯀꯔꯤꯕꯨ ꯍꯦꯟꯒꯅꯤ? ꯃꯥꯅ ꯊꯕꯛ ꯇꯧꯖꯔꯕꯁꯨ ꯑꯐꯕ, ꯃꯇꯤꯛ ꯆꯥꯕ ꯅꯨꯄꯥꯗ ꯌꯨꯝ ꯄꯥꯟꯕ ꯍꯥꯏꯕꯗꯣ ꯑꯩꯅ ꯍꯦꯟꯅ ꯑꯣꯏꯒꯅꯤ꯫ ꯑꯩꯅ ꯍꯧꯖꯤꯛ ꯍꯧꯖꯤꯛ ꯈꯪꯅꯔꯤꯕ ꯅꯨꯄꯥꯁꯦ ꯊꯕꯛꯁꯨ ꯇꯧꯔꯦ, ꯃꯇꯤꯛ ꯆꯥꯔꯦ꯫ ꯑꯩ ꯃꯉꯣꯟꯗ ꯂꯩꯒꯅꯤ, ꯑꯗꯨꯒ ꯑꯩꯒꯤ ꯄꯨꯟꯁꯤꯁꯨ ꯃꯉꯣꯟꯗꯒꯤ ꯍꯦꯟꯅ ꯅꯨꯡꯉꯥꯏ ꯌꯥꯏꯐꯅ ꯍꯤꯡꯒꯅꯤ꯫ ꯑꯁꯨꯝꯅ ꯂꯤꯟꯊꯣꯏꯗꯣ ꯍꯧꯖꯤꯛ ꯐꯥꯎꯕ ꯊꯣꯏꯕꯤꯆꯥꯕꯨ ꯁꯤꯡꯅꯕꯗꯤ ꯂꯦꯞꯇꯦ꯫ ꯂꯣꯟꯅ ꯂꯣꯟꯅ ꯐꯠꯇꯕ ꯋꯥꯈꯜ ꯀꯌꯥ ꯑꯃ ꯂꯤꯟꯊꯣꯏ ꯑꯗꯨꯝ ꯈꯜꯂꯤ꯫ ꯊꯣꯏꯕꯤꯆꯥꯗꯤ ꯂꯤꯟꯊꯣꯏꯗ ꯐꯠꯇꯕ ꯋꯥꯈꯜ ꯈꯟꯕ ꯍꯥꯏꯕꯗꯣ ꯃꯉꯣꯟꯗꯗꯤ ꯂꯩꯇꯦ꯫ ꯑꯗꯨꯒ ꯂꯤꯟꯊꯣꯏ ꯈꯛꯇꯅ ꯃꯁꯥꯅ ꯂꯥꯜꯂꯨꯕꯒꯤꯗꯃꯛ ꯃꯁꯥꯅ ꯐꯠꯇꯕ ꯋꯥꯈꯜ ꯀꯌꯥ ꯑꯃ ꯈꯟꯖꯕꯅꯤ꯫ ꯂꯤꯟꯊꯣꯏ ꯅꯣꯡꯃ ꯅꯤꯅꯤ ꯑꯁꯦ ꯌꯨꯝꯗ ꯉꯥꯏꯍꯥꯛꯇ ꯐꯥꯎꯕ ꯅꯦ ꯇꯥꯅ ꯂꯩꯕ ꯐꯪꯗꯦ꯫ ꯊꯣꯏꯕꯤꯆꯥ ꯊꯕꯛ ꯐꯪꯈꯤꯕꯗꯒꯤ ꯃꯁꯥꯗ ꯆꯔꯥꯡ ꯈꯣꯏꯔꯥꯡꯅꯕ, ꯂꯥꯡꯇꯛꯅꯕ ꯀꯌꯥ ꯑꯃ ꯇꯠꯇꯅ ꯐꯥꯎꯔꯦ꯫ ꯑꯃꯨꯛꯁꯨ ꯈꯜꯂꯦ, ꯍꯧꯖꯤꯛꯇꯤ ꯊꯣꯏꯕꯤꯆꯥꯒ ꯇꯥ ꯂꯩꯁꯦꯝꯕꯒ ꯁꯣꯏꯗꯅꯕ ꯈꯪꯅꯈ꯭ꯔꯒꯅꯤ꯫ ꯑꯗꯨꯒ ꯇꯥ ꯂꯩꯁꯦꯝꯕꯅꯁꯨ ꯑꯩꯉꯣꯟꯗ ꯅꯥꯄꯜ ꯀꯌꯥ ꯑꯃ ꯀꯥꯔꯒꯅꯤ꯫ ꯑꯩꯒꯤ ꯃꯥꯡꯗꯁꯨ ꯂꯦꯟꯅꯒꯦ ꯇꯧꯔꯛꯀꯅꯤ꯫ ꯅꯠꯇꯦ, ꯃꯈꯣꯏ ꯑꯅꯤ ꯈꯪꯅꯕ ꯌꯥꯔꯣꯏ꯫ ꯃꯈꯣꯏ ꯑꯅꯤ ꯈꯪꯅꯗꯅꯕ ꯑꯩꯅ ꯁꯣꯏꯗꯅ ꯁꯤꯟꯒꯅꯤ꯫ ꯍꯧꯖꯤꯛꯇꯤ ꯑꯩ ꯀꯔꯤ ꯇꯧꯕ ꯇꯥꯏ? ꯑꯩ ꯀꯔꯤ ꯇꯧꯕ ꯇꯥꯏ? ꯑꯁꯨꯝꯅ ꯂꯤꯟꯊꯣꯏꯗꯣ ꯉꯥꯏꯍꯥꯛꯇ ꯐꯥꯎꯕ ꯇꯨꯃꯤꯟꯅ ꯂꯩꯗꯕ ꯃꯈꯩ ꯐꯠꯇꯕ ꯋꯥꯈꯜ ꯀꯌꯥ ꯑꯃ ꯈꯜꯂꯤ꯫ ꯉꯥꯏꯍꯥꯛꯇꯪ ꯂꯩꯔꯒꯗꯤ ꯃꯃꯥꯒꯤ ꯃꯅꯥꯛꯇ ꯂꯤꯟꯊꯣꯏ ꯏꯪꯅ ꯇꯞꯅ ꯆꯪꯂꯛꯏ꯫ ꯑꯗꯨꯒ ꯋꯥꯔꯤ ꯁꯥꯔꯦ꯫ ꯂꯤꯟꯊꯣꯏꯅ ꯍꯥꯏꯔꯦ, "ꯏꯃꯥ, ꯍꯧꯖꯤꯛꯇꯤ ꯊꯣꯏꯕꯤꯆꯥ ꯊꯕꯛ ꯐꯪꯈ꯭ꯔꯦ꯫ ꯑꯗꯨꯅ ꯇꯥ ꯂꯩꯁꯦꯝꯕꯁꯨ ꯊꯣꯏꯕꯤꯆꯥ ꯑꯃꯨꯛ ꯈꯪꯅꯒꯦ ꯍꯥꯏꯔꯛꯀꯅꯤ꯫ ꯃꯈꯣꯏ ꯑꯅꯤ ꯈꯪꯅꯔꯒ ꯑꯩꯒꯤ ꯃꯥꯡꯗꯁꯨ ꯂꯦꯟꯅꯒꯦ ꯇꯧꯔꯛꯀꯅꯤ꯫ ꯊꯣꯏꯕꯤꯆꯥ ꯑꯩꯈꯣꯏꯅꯤꯗꯤ ꯍꯥꯟꯅꯅ ꯅꯨꯡꯉꯥꯏꯅꯗꯕ ꯁꯥꯎꯅꯕ ꯀꯌꯥ ꯑꯃ ꯂꯩꯕꯅꯤꯅ ꯁꯣꯏꯗꯅꯃꯛ ꯊꯧꯔꯥꯡꯁꯤꯡ ꯑꯁꯦ ꯃꯈꯣꯏꯅ ꯇꯧꯔꯛꯀꯅꯤ꯫ ꯑꯩ ꯀꯩꯗꯧꯒꯗꯒꯦ? ꯑꯩ ꯃꯊꯥ ꯌꯥꯝꯅ ꯁꯥꯔꯦ ꯏꯃꯥ꯫ ꯑꯩ ꯀꯩꯗꯧꯒꯗꯒꯦ?" ꯑꯗꯨꯝꯅ ꯍꯥꯏꯔꯛꯄꯗ ꯃꯃꯥꯅ ꯈꯨꯝꯃꯦ, "ꯍꯦꯔꯥ ꯏꯕꯦꯝꯃ, ꯀꯔꯤꯒꯤ ꯋꯥꯔꯤꯕꯅꯣ? ꯊꯧꯅꯥ ꯂꯩꯌꯨ꯫ ꯏꯃꯥꯅ ꯈꯨꯗꯤꯡꯃꯛ ꯐꯅꯕ ꯁꯤꯟꯒꯅꯤ꯫ ꯅꯪꯒꯤ ꯇꯥꯂꯤ ꯁꯦꯝꯕꯗꯣ ꯊꯣꯏꯕꯤꯆꯥ ꯃꯈꯣꯏ ꯑꯅꯤ ꯈꯪꯅꯍꯟꯕ ꯌꯥꯗꯦ꯫ ꯑꯩꯅ ꯍꯥꯏꯔꯤꯕꯁꯤ ꯃꯨꯟꯅ ꯇꯥꯎ꯫ ꯅꯪꯅ ꯃꯉꯣꯟꯗ ꯂꯩꯔꯣꯏ ꯍꯥꯏꯔꯕꯁꯨ ꯇꯣꯛꯎ꯫ ꯑꯗꯨꯒ ꯃꯈꯣꯏ ꯑꯅꯤ ꯈꯪꯅꯍꯟꯕꯗꯤ ꯌꯥꯗꯦ꯫ ꯃꯇꯝ ꯈꯔꯗꯤ ꯅꯪ ꯇꯥꯂꯤ ꯁꯦꯝꯕꯗꯣ ꯅꯨꯡꯁꯤꯕ ꯁꯥꯔꯣ꯫ ꯑꯗꯨꯒ ꯍꯥꯟꯅꯒꯤ ꯃꯇꯧꯒꯨꯝ ꯅꯈꯣꯏ ꯑꯅꯤ ꯄꯨꯜꯂꯨ꯫ ꯂꯣꯏꯅꯧ꯫ ꯃꯈꯣꯏ ꯑꯅꯤ ꯈꯪꯅꯍꯟꯕ ꯌꯥꯗꯦꯀꯣ꯫" ꯂꯤꯟꯊꯣꯏꯅ ꯑꯃꯨꯛ ꯈꯨꯝꯃꯦ, "ꯍꯣꯏ ꯏꯃꯥ, ꯑꯗꯨꯝꯅ ꯇꯧꯔꯒꯦ꯫ ꯑꯩꯁꯦ ꯍꯟꯗꯛꯇꯤ ꯃꯊꯥ ꯌꯥꯝꯅ ꯁꯥꯏ, ꯋꯥꯈꯜ ꯈꯟꯕꯁꯨ ꯊꯣꯛꯇꯦ꯫" ꯃꯃꯥꯅ ꯈꯨꯝꯃꯦ, "ꯏꯕꯦꯝꯃ, ꯅꯨꯡꯉꯥꯏꯇꯕ ꯋꯥꯈꯜ ꯍꯥꯏꯕꯗꯣ ꯀꯩꯗꯧꯉꯩꯗ ꯈꯟꯒꯅꯨ꯫ ꯃꯥꯅ ꯊꯕꯛ ꯇꯧꯔꯕꯁꯨ ꯃꯥꯒꯤ ꯇꯣꯂꯣꯞꯇꯣ ꯀꯌꯥꯝ ꯆꯥꯎꯗꯣꯏꯅꯣ? ꯑꯩꯈꯣꯏꯒꯤ ꯂꯩꯔꯤꯕ ꯏꯔꯜ ꯏꯊꯨꯝꯗꯒꯤ ꯃꯥꯅ ꯀꯩꯁꯨꯝ ꯍꯦꯟꯅ ꯇꯥꯟꯒꯗꯕ ꯅꯠꯇꯦ꯫ ꯑꯗꯨꯒꯤ ꯁꯔꯨꯛꯄꯨꯗꯤ ꯅꯨꯡꯉꯥꯏ ꯅꯨꯡꯉꯥꯏꯕ ꯋꯥꯈꯜ ꯈꯜꯂꯣ꯫ ꯑꯗꯨꯒ ꯂꯩꯁꯦꯝꯕ ꯃꯈꯣꯏ ꯑꯅꯤꯗꯤ ꯀꯩꯗꯧꯅꯨꯡꯗ ꯈꯪꯅꯍꯟꯕ ꯂꯣꯏꯅꯍꯟꯕ ꯌꯥꯗꯦꯀꯣ꯫" ꯑꯁꯨꯝꯅ ꯃꯃꯥꯅꯁꯨ ꯃꯆꯥꯅꯨꯄꯤꯗ ꯐꯠꯇꯕ ꯊꯧꯔꯥꯡ ꯀꯌꯥ ꯑꯃ ꯇꯥꯛꯂꯦ꯫ ꯅꯨꯃꯤꯠꯇꯨꯒꯤ ꯃꯇꯨꯡꯗꯒꯤ ꯂꯤꯟꯊꯣꯏ ꯍꯥꯟꯅꯒꯤ ꯃꯇꯧꯒꯨꯝꯅ ꯂꯩꯁꯦꯝꯕꯒ ꯃꯈꯣꯏ ꯑꯅꯤ ꯄꯨꯟꯕ ꯂꯣꯏꯅꯕ ꯑꯃꯨꯛ ꯍꯧꯔꯦ꯫ ꯂꯩꯁꯦꯝꯕꯁꯨ ꯍꯧꯖꯤꯛꯇꯤ ꯂꯤꯟꯊꯣꯏꯒ ꯄꯨꯜꯂꯤꯕꯇꯅꯤ, ꯂꯣꯏꯅꯔꯤꯕꯇꯅꯤ꯫ ꯃꯥꯒꯤ ꯋꯥꯈꯜꯗꯗꯤ ꯊꯣꯏꯕꯤꯆꯥꯒꯤ ꯋꯥꯈꯜꯅꯤ꯫ ꯃꯇꯝ ꯑꯃꯗ ꯑꯩꯅ ꯃꯥꯕꯨ ꯊꯧꯁꯥꯈꯤꯗꯕꯅꯤ, ꯑꯗꯨꯒ ꯍꯧꯖꯤꯛꯇꯤ ꯃꯍꯥꯛ ꯊꯕꯛ ꯐꯪꯂꯦ꯫ ꯑꯩꯅ ꯃꯥꯕꯨ ꯈꯪꯅꯖꯔꯝꯂꯕ, ꯃꯥꯒ ꯂꯣꯏꯅꯖꯔꯝꯂꯕꯗꯤ ꯑꯩꯅ ꯉꯁꯤ ꯋꯥꯔꯤꯕ, ꯏꯀꯥꯏꯕ ꯅꯪꯂꯤꯕꯁꯦ ꯅꯪꯉꯝꯂꯣꯏ ꯍꯥꯏꯗꯨꯅ ꯂꯩꯁꯦꯝꯕ ꯇꯨꯃꯤꯟ ꯇꯨꯃꯤꯟ ꯂꯩꯕ ꯃꯇꯝꯗ ꯅꯨꯡꯉꯥꯏꯇꯕ ꯋꯥꯈꯜ ꯀꯌꯥ ꯑꯃ ꯈꯜꯂꯦ꯫ ꯑꯗꯨꯒ ꯑꯃꯨꯛꯁꯨ ꯊꯣꯏꯕꯤꯆꯥꯗ ꯃꯍꯥꯛꯅ ꯋꯥꯔꯤ ꯈꯔ ꯁꯥꯟꯅꯕ ꯄꯥꯝꯂꯤ꯫ ꯃꯤ ꯍꯥꯏꯕꯁꯦ ꯀꯌꯥꯗ ꯉꯛꯈ꯭ꯔꯕꯅꯣ? ꯐꯕꯨ ꯐꯔꯛꯂꯕ, ꯃꯇꯤꯛꯄꯨ ꯆꯥꯔꯛꯂꯕꯗꯤ ꯃꯥꯒꯤꯗꯃꯛ ꯅꯨꯡꯁꯤꯕꯤꯕ, ꯃꯇꯦꯡ ꯄꯥꯡꯕꯤꯅꯕ ꯃꯤ ꯋꯥꯠꯇꯦ ꯍꯥꯏꯕꯗꯨꯅꯤ꯫ ꯍꯧꯖꯤꯛꯇꯤ ꯂꯩꯁꯦꯝꯕ ꯇꯁꯦꯡꯅꯃꯛ ꯊꯣꯏꯕꯤꯆꯥꯒꯤ ꯋꯥꯈꯜꯗ ꯉꯥꯎꯔꯤ, ꯃꯥꯒꯤ ꯋꯥꯈꯜꯗ ꯂꯨꯞꯂꯤ꯫ ꯑꯩꯕꯨ ꯑꯃꯨꯛꯇꯪ ꯍꯥꯏꯔꯒ ꯌꯦꯡꯁꯤꯔꯥ? ꯑꯩꯕꯨ ꯃꯉꯣꯟꯗ ꯋꯥꯔꯤ ꯁꯥꯁꯤꯔꯥ ꯍꯥꯏꯗꯨꯅ ꯋꯥꯈꯜ ꯀꯌꯥ ꯑꯃ ꯈꯜꯂꯤ꯫ ꯊꯣꯏꯕꯤꯆꯥꯗꯤ ꯍꯧꯖꯤꯛ ꯀꯅꯥꯒꯤ ꯋꯥꯈꯜꯁꯨ ꯈꯟꯕ ꯅꯠꯇꯦ, ꯑꯗꯨꯒ ꯂꯩꯁꯦꯝꯕꯒꯤ ꯋꯥꯈꯜꯁꯨ ꯃꯍꯥꯛ ꯈꯟꯈꯤꯗꯕ ꯀꯨꯏꯔꯕꯅꯤ꯫ ꯂꯩꯁꯦꯝꯕ ꯈꯛꯇꯅ ꯃꯥꯕꯨ ꯅꯨꯡꯁꯤꯔꯛꯄ, ꯄꯥꯝꯖꯔꯛꯄꯒꯤꯗꯃꯛꯇ ꯋꯥꯈꯜ ꯃꯣꯟ ꯃꯣꯟ ꯈꯟꯕꯅꯤ꯫ ꯀꯔꯤꯒꯨꯝꯕ ꯃꯇꯥꯡꯗ ꯂꯩꯁꯦꯝꯕꯅ ꯈꯜꯂꯤ, "ꯑꯩꯅ ꯂꯤꯟꯊꯣꯏꯒ ꯄꯨꯜꯂꯕ, ꯑꯩꯅ ꯃꯥꯒ ꯋꯥꯔꯤ ꯑꯗꯨꯝ ꯁꯥꯟꯅꯔꯒ ꯂꯩꯔꯕꯗꯤ ꯊꯣꯏꯕꯤꯆꯥꯗ ꯑꯩꯅ ꯈꯜꯂꯤꯕꯁꯤꯡ ꯑꯁꯦ ꯈꯨꯗꯤꯡꯃꯛ ꯑꯔꯦꯝꯕ ꯇꯥꯔꯒꯅꯤ꯫ ꯑꯩ ꯉꯁꯤꯗꯒꯤ ꯂꯤꯟꯊꯣꯏꯒ ꯄꯨꯜꯂꯔꯣꯏ, ꯃꯥꯒ ꯋꯥꯔꯤ ꯁꯥꯟꯅꯔꯣꯏ꯫ ꯑꯩ ꯊꯣꯏꯕꯤꯆꯥ ꯅꯨꯡꯁꯤ꯫ ꯃꯥꯗꯤ ꯑꯩꯒꯤ ꯑꯍꯥꯟꯕ ꯅꯨꯡꯁꯤꯕ ꯅꯨꯄꯤꯅꯤ꯫ ꯑꯗꯨꯒ ꯂꯤꯟꯊꯣꯏꯗꯤ ꯃꯃꯤꯠ ꯌꯥꯝꯃꯤ, ꯑꯇꯣꯞꯄ ꯅꯨꯄꯥꯁꯨ ꯈꯪꯅꯔꯕꯅꯤ꯫ ꯑꯩ ꯉꯁꯤꯗꯒꯤ ꯂꯤꯟꯊꯣꯏꯒ ꯋꯥꯔꯤ ꯁꯥꯔꯔꯣꯏ꯫ ꯃꯥꯒꯤ ꯅꯝꯕꯔꯁꯨ ꯑꯩꯒꯤ ꯐꯣꯟꯗꯒꯤ ꯀꯛꯂꯒꯦ" ꯍꯥꯏꯗꯨꯅ ꯂꯩꯁꯦꯝꯕ ꯋꯥꯈꯜ ꯃꯣꯟ ꯃꯣꯟ ꯈꯜꯂꯤ꯫ ꯍꯧꯖꯤꯛꯇꯤ ꯃꯍꯥꯛ ꯊꯣꯏꯕꯤꯆꯥꯒꯤ ꯅꯨꯡꯁꯤꯕꯒꯤ ꯃꯩꯅ ꯄꯨꯡꯉꯥꯎ ꯉꯥꯎꯔꯦ꯫ ꯑꯗꯨꯕꯨ ꯃꯥꯇꯅ ꯈꯟꯖꯕꯅꯤ, ꯑꯁꯥ ꯀꯌꯥ ꯑꯃ ꯁꯥꯒꯠꯆꯕꯅꯤ꯫ ꯊꯣꯏꯕꯤꯆꯥꯅꯗꯤ ꯃꯉꯣꯟꯗ ꯀꯩꯁꯨꯝ ꯈꯟꯕ ꯅꯠꯇꯦ꯫ ꯂꯤꯟꯊꯣꯏꯁꯨ ꯑꯁꯣꯝꯗ ꯄꯥꯈꯠꯄ ꯆꯤꯡꯅꯕ ꯀꯌꯥꯗꯨꯅ ꯊꯣꯏꯕꯤꯆꯥꯅ ꯎꯒꯗꯕ, ꯃꯥꯅ ꯂꯥꯛꯀꯗꯕ ꯂꯝꯕꯤꯁꯤꯡꯗ ꯂꯩꯁꯦꯝꯕꯒ ꯎꯅꯅꯕ, ꯋꯥꯔꯤ ꯁꯥꯟꯅꯅꯕ ꯇꯠꯇꯅ ꯍꯣꯠꯅꯔꯤ꯫ ꯂꯩꯁꯦꯝꯕꯁꯨ ꯂꯤꯟꯊꯣꯏ ꯎꯗꯅꯕ ꯍꯧꯖꯤꯛꯇꯤ ꯂꯣꯠꯄ ꯍꯧꯔꯕꯅꯤ꯫ ꯑꯗꯨꯒ ꯃꯥꯒꯤ ꯅꯝꯕꯔ ꯐꯥꯎꯕ ꯕ꯭ꯂꯣꯛ ꯇꯧꯔꯁꯤꯔꯥ ꯍꯥꯏꯗꯨꯅ ꯋꯥꯈꯜ ꯈꯜꯂꯤ꯫ ꯑꯗꯨꯕꯨ ꯕ꯭ꯂꯣꯛꯇꯤ ꯇꯧꯕꯤꯔꯝꯗꯦ꯫ ꯕ꯭ꯂꯣꯛ ꯇꯧꯗ꯭ꯔꯕꯁꯨ ꯕ꯭ꯂꯣꯛ ꯇꯧꯕꯒꯨꯝꯕꯅꯤ꯫ ꯂꯤꯟꯊꯣꯏꯅ ꯃꯉꯣꯟꯗ ꯐꯣꯟ ꯇꯣꯏꯅ ꯇꯧꯔꯛꯄ ꯃꯇꯝꯗ ꯂꯩꯁꯦꯝꯕ ꯐꯣꯟ ꯄꯥꯏꯗꯦ꯫ ꯑꯗꯨꯕꯨ ꯄꯥꯏꯗꯕ ꯌꯥꯗꯕꯒꯤ ꯅꯣꯡꯃꯒꯤ ꯃꯅꯨꯡꯗ ꯑꯃꯨꯛꯇꯪꯗꯤ ꯐꯣꯟ ꯄꯥꯏꯈꯠꯂꯦ꯫ ꯑꯗꯨꯁꯨ ꯋꯥꯔꯤ ꯀꯨꯏꯅ ꯁꯥꯟꯅꯕ ꯅꯠꯇꯦ꯫ ꯂꯩꯁꯦꯝꯕ ꯍꯧꯖꯤꯛꯇꯤ ꯂꯤꯟꯊꯣꯏꯒ ꯋꯥꯔꯤ ꯁꯥꯟꯅꯅꯤꯡꯗꯦ, ꯄꯥꯎ ꯐꯥꯎꯅꯅꯤꯡꯗꯦ꯫ ꯃꯥꯒꯤ ꯋꯥꯈꯜꯗ ꯈꯜꯂꯤꯕꯗꯤ ꯊꯣꯏꯕꯤꯆꯥꯒꯤ ꯋꯥꯈꯜꯅꯤ꯫ ꯂꯤꯟꯊꯣꯏꯅ ꯐꯣꯟ ꯇꯧꯔꯛꯂꯒ ꯇꯠꯇꯅ ꯍꯥꯏꯔꯦ, "ꯍꯌꯦꯡꯗꯤ ꯀꯣꯏꯔꯨꯁꯤ, ꯊꯕꯛ ꯑꯃꯇ ꯆꯠꯂꯨꯁꯤ, ꯑꯗꯨꯗ ꯀꯣꯏꯔꯨꯁꯤ", ꯑꯁꯤꯒꯨꯝꯕ ꯋꯥ ꯀꯌꯥ ꯑꯃ ꯍꯥꯏꯗꯨꯅ ꯂꯩꯁꯦꯝꯕꯕꯨ ꯄꯨꯊꯣꯛꯅꯕ ꯍꯣꯠꯅꯩ꯫ ꯂꯩꯁꯦꯝꯕꯅ ꯑꯃꯨꯛ ꯈꯜꯂꯦ, "ꯑꯩꯒ ꯃꯥꯒ ꯄꯨꯜꯂꯕ, ꯑꯩꯒ ꯃꯥꯒ ꯂꯣꯏꯅꯔꯕꯗꯤ ꯊꯣꯏꯕꯤꯆꯥꯅ ꯎꯈꯤꯅꯤ꯫ ꯑꯗꯨꯅ ꯑꯩꯅ ꯈꯟꯖꯔꯤꯕ ꯈꯨꯗꯤꯡꯃꯛ ꯑꯔꯦꯝꯕ ꯇꯥꯒꯅꯤ" ꯍꯥꯏꯗꯨꯅ ꯂꯩꯁꯦꯝꯕ ꯃꯇꯝ ꯑꯌꯥꯝꯕꯗ ꯂꯤꯟꯊꯣꯏꯅ ꯀꯣꯏꯁꯤ, ꯆꯠꯂꯨꯁꯤ ꯍꯥꯏꯕꯗꯣ ꯃꯍꯥꯛ ꯌꯥꯔꯝꯗꯦ꯫ ꯂꯩꯁꯦꯝꯕꯁꯨ ꯍꯧꯖꯤꯛꯇꯤ ꯂꯤꯟꯊꯣꯏꯒ ꯑꯇꯣꯞꯄ ꯅꯨꯄꯥꯁꯤꯡꯒ ꯈꯪꯅꯕ, ꯋꯥꯔꯤ ꯁꯥꯟꯅꯕꯗꯣ ꯅꯣꯡꯃꯒꯤ ꯇꯥꯟꯖꯥ ꯉꯥꯏꯔꯝꯃꯤ, ꯂꯨꯝꯂꯝꯃꯤ꯫ ꯀꯔꯤꯒꯨꯝꯕ ꯐꯥꯔꯕꯗꯤ ꯈꯨꯗꯣꯡꯆꯥꯕ ꯂꯧꯗꯨꯅ ꯑꯩ ꯃꯉꯣꯟꯗꯒꯤ ꯂꯥꯞꯊꯣꯛꯀꯦ ꯍꯥꯏꯗꯨꯅ ꯂꯩꯁꯦꯝꯕꯒꯤ ꯋꯥꯈꯜꯗ ꯆꯞ ꯌꯨꯡꯅ ꯈꯟꯕꯅꯤ꯫ ꯂꯤꯟꯊꯣꯏꯁꯨ ꯌꯥꯝꯅ ꯁꯤꯡꯂꯦ꯫ ꯂꯤꯟꯊꯣꯏꯅ ꯈꯜꯂꯤꯕꯅ ꯊꯣꯏꯕꯤꯆꯥꯒ ꯂꯩꯁꯦꯝꯕꯒ ꯑꯃꯨꯛ ꯍꯟꯅ ꯄꯨꯟꯗꯅꯕ, ꯂꯣꯏꯅꯗꯅꯕ ꯍꯣꯠꯅꯕꯅꯤ꯫ ꯃꯥꯗꯤ ꯂꯩꯁꯦꯝꯕꯗ ꯂꯩꯒꯦ ꯍꯥꯏꯗꯨꯅꯁꯨ ꯈꯟꯗꯦ꯫ ꯃꯥꯅ ꯉꯥꯏꯔꯤꯕꯗꯤ ꯃꯥꯒꯤ ꯊꯕꯛ ꯇꯧꯏ ꯍꯥꯏꯔꯤꯕ ꯅꯨꯄꯥ ꯑꯗꯨꯅꯤ꯫ ꯅꯨꯄꯥꯗꯨꯗ ꯂꯩꯒꯦ ꯍꯥꯏꯗꯨꯅ ꯂꯤꯟꯊꯣꯏꯒꯤ ꯋꯥꯈꯜꯗ ꯈꯜꯂꯦ꯫ ꯂꯩꯁꯦꯝꯕꯒ ꯎꯅꯗꯕ, ꯂꯩꯁꯦꯝꯕ ꯈꯪꯂꯣꯏꯗꯕ ꯃꯇꯝꯗ ꯂꯤꯟꯊꯣꯏ ꯅꯨꯄꯥꯗꯨꯒ ꯎꯅꯕ, ꯋꯥꯔꯤ ꯁꯥꯟꯅꯕ ꯆꯠꯂꯦ꯫ ꯅꯨꯄꯥꯗꯨ ꯊꯕꯛ ꯇꯧꯏ, ꯄꯩꯁꯥ ꯄꯥꯏ ꯍꯥꯏꯕꯒꯤ ꯃꯇꯥꯒꯨꯝ ꯅꯨꯄꯥꯗꯨꯅ ꯍꯥꯏꯕ ꯈꯨꯗꯤꯡꯃꯛ ꯂꯤꯟꯊꯣꯏ ꯂꯣꯏꯅ ꯌꯥꯔꯝꯃꯤ꯫ ꯃꯇꯝ ꯑꯌꯥꯝꯕꯗꯁꯨ ꯊꯕꯛ ꯇꯧꯏ ꯍꯥꯏꯔꯤꯕ ꯅꯨꯄꯥꯗꯨꯗ ꯂꯤꯟꯊꯣꯏꯅ ꯀꯦꯁꯤꯜꯂꯝꯃꯤ꯫ ꯌꯥꯔꯒꯗꯤ ꯃꯍꯥꯛꯇꯤ ꯅꯨꯄꯥꯗꯨꯗ ꯆꯦꯟꯈꯤꯕ, ꯌꯨꯝ ꯄꯥꯟꯕꯗꯨ ꯄꯥꯝꯂꯕꯅꯤ꯫ ꯅꯨꯄꯥꯗꯨꯅꯁꯨ ꯂꯤꯟꯊꯣꯏꯅ ꯃꯉꯣꯟꯗ ꯐꯖꯅ ꯉꯥꯎꯖꯔꯦ, ꯅꯨꯡꯁꯤꯔꯦ ꯍꯥꯏꯕꯗꯨ ꯈꯪꯕꯅꯤꯅ ꯃꯥꯅ ꯍꯥꯏꯕ ꯈꯨꯗꯤꯡꯃꯛ ꯌꯥꯔꯒꯅꯤ ꯃꯇꯥꯒꯨꯝ ꯅꯨꯄꯥꯗꯨꯅꯁꯨ ꯂꯤꯟꯊꯣꯏꯗꯒꯤ ꯈꯨꯗꯣꯡꯆꯥꯕ ꯀꯌꯥ ꯑꯃ ꯂꯧꯈꯤ꯫ ꯑꯗꯨꯒ ꯂꯤꯟꯊꯣꯏꯒꯤ ꯊꯃꯣꯏ ꯐꯥꯎꯕ ꯅꯨꯄꯥꯗꯨꯅ ꯂꯧꯈ꯭ꯔꯕꯅꯤ꯫ ꯑꯁꯨꯝꯅ ꯊꯥ ꯑꯃ ꯑꯅꯤ ꯑꯁꯦ ꯂꯤꯟꯊꯣꯏ ꯃꯥꯒ ꯅꯧꯅ ꯈꯪꯅꯔꯤꯕ ꯅꯨꯄꯥꯗꯨꯒ ꯇꯣꯏꯅ ꯎꯅꯈꯤ, ꯋꯥꯔꯤ ꯁꯥꯟꯅꯈꯤ꯫ ꯃꯈꯣꯏ ꯑꯅꯤꯅ ꯋꯥꯔꯤ ꯁꯥꯟꯅꯕ ꯎꯅꯕ ꯃꯇꯝ ꯑꯌꯥꯝꯕꯗ ꯅꯨꯡꯁꯤꯕꯒꯤ ꯑꯔꯣꯟꯕ ꯃꯔꯤ ꯀꯌꯥ ꯑꯃꯁꯨ ꯊꯝꯅꯈꯤ꯫ ꯅꯣꯡꯃꯗꯤ ꯂꯤꯟꯊꯣꯏꯅ ꯃꯥꯒ ꯅꯧꯅ ꯈꯪꯅꯔꯤꯕ ꯅꯨꯄꯥꯗꯨꯗ ꯊꯃꯣꯏ ꯁꯦꯡꯅ ꯍꯥꯏꯖꯔꯦ, "ꯇꯥꯃꯣ, ꯍꯧꯖꯤꯛꯇꯤ ꯏꯕꯥꯅꯤꯒꯤ ꯃꯔꯤꯁꯦ ꯌꯥꯝꯅ ꯅꯛꯁꯤꯜꯂꯦ꯫ ꯑꯗꯨꯅ ꯑꯩꯈꯣꯏ ꯏꯕꯥꯅꯤ ꯆꯦꯜꯂꯁꯤ꯫ ꯑꯁꯨꯝꯅ ꯀꯨꯏꯅ ꯂꯩꯕꯗꯣ ꯑꯩ ꯄꯥꯝꯗꯦ꯫ ꯑꯩꯈꯣꯏ ꯏꯕꯥꯅꯤ ꯌꯥꯝꯅ ꯊꯨꯅ ꯆꯦꯜꯂꯁꯤ" ꯍꯥꯏꯗꯨꯅ ꯅꯨꯄꯥꯗꯨꯗ ꯍꯥꯏꯖꯔꯝꯃꯤ꯫ ꯃꯇꯝ ꯑꯗꯨꯗ ꯅꯨꯄꯥꯗꯨꯅ ꯂꯤꯟꯊꯣꯏꯗ ꯐꯖꯅ ꯈꯨꯝꯂꯦ, "ꯂꯤꯟꯊꯣꯏ, ꯅꯪꯅ ꯍꯥꯏꯔꯤꯕꯗꯣ ꯑꯩ ꯌꯥꯏ꯫ ꯑꯗꯨꯒ ꯑꯩ ꯅꯪꯕꯨ ꯂꯪꯊꯣꯛꯇꯨꯅ ꯃꯤꯔꯥꯏꯗꯨꯅ ꯆꯠꯀꯗꯕ ꯅꯨꯄꯥꯗꯨ ꯅꯠꯇꯦ꯫ ꯍꯟꯗꯛꯀꯤ ꯊꯥ ꯑꯁꯤꯒꯤ ꯃꯅꯨꯡꯗ ꯑꯩꯈꯣꯏ ꯏꯕꯥꯅꯤ ꯆꯦꯜꯂꯁꯤ꯫ ꯑꯩ ꯅꯉꯣꯟꯗ ꯃꯇꯝꯗꯣ ꯍꯥꯏꯔꯛꯀꯦ꯫ ꯑꯗꯨꯒ ꯑꯩ ꯅꯪꯕꯨ ꯂꯧꯕ ꯂꯥꯛꯀꯦ" ꯍꯥꯏꯗꯨꯅ ꯅꯨꯄꯥꯗꯨꯅ ꯂꯤꯟꯊꯣꯏꯕꯨ ꯐꯖꯅ ꯊꯦꯝꯂꯒ ꯊꯝꯂꯝꯃꯦ꯫ ꯅꯨꯃꯤꯠꯇꯨꯒꯤ ꯃꯇꯨꯡꯗꯒꯤ ꯅꯨꯄꯥꯗꯨꯒꯤ ꯅꯝꯕꯔꯗꯣ ꯑꯃꯨꯛ ꯍꯟꯅ ꯂꯤꯟꯊꯣꯏꯅ ꯐꯣꯟ ꯇꯧꯕ ꯆꯠꯈꯤꯗꯦ꯫ ꯃꯥꯒꯤ ꯅꯝꯕꯔ ꯑꯗꯣ ꯑꯗꯨꯃꯛ ꯑꯣꯐ ꯊꯝꯈꯤ꯫ ꯂꯤꯟꯊꯣꯏ ꯃꯊꯥ ꯌꯥꯝꯅ ꯁꯥꯔꯝꯃꯤ꯫ ꯂꯩꯐꯝ ꯈꯪꯗꯦ꯫ ꯅꯨꯃꯤꯠ 5ꯅꯤ 6ꯅꯤ ꯑꯁꯦ ꯅꯨꯄꯥꯗꯨꯒꯤ ꯅꯝꯕꯔꯗ ꯍꯟꯖꯤꯟ ꯍꯟꯖꯤꯟ ꯐꯣꯟ ꯇꯧꯕꯅꯦ꯫ ꯑꯗꯨꯕꯨ ꯃꯥꯒꯤ ꯅꯝꯕꯔ ꯑꯗꯨꯗꯤ ꯑꯣꯐ ꯇꯧꯈꯤꯕꯗꯒꯤ ꯀꯩꯗꯧꯅꯨꯡꯗ ꯍꯥꯡꯈꯤꯗꯦ꯫ ꯇꯁꯦꯡꯅꯃꯛ ꯂꯤꯟꯊꯣꯏ ꯍꯧꯖꯤꯛꯇꯤ ꯃꯊꯥ ꯁꯥꯕꯅ ꯂꯩꯐꯝ ꯈꯪꯗꯦ꯫ ꯅꯨꯄꯥꯗꯨꯒꯤ ꯂꯝ, ꯃꯥꯒꯤ ꯂꯩꯀꯥꯏꯕꯨꯗꯤ ꯈꯪꯉꯤ, ꯑꯗꯨꯕꯨ ꯍꯦꯛ ꯆꯠꯄꯗꯨꯁꯨ ꯃꯥꯅ ꯏꯀꯥꯏꯖꯔꯝꯃꯤ꯫ ꯀꯣꯟꯅꯊꯪꯗꯗꯤ ꯅꯨꯄꯥꯗꯨꯒꯤ ꯅꯝꯕꯔ ꯑꯗꯨꯅ ꯅꯨꯃꯤꯠ 10ꯅꯤꯔꯣꯝ ꯈꯔ ꯍꯦꯟꯅ ꯑꯣꯟ ꯇꯧꯔꯛꯇꯕꯗꯒꯤ ꯅꯣꯡꯃꯗꯤ ꯂꯤꯟꯊꯣꯏꯗꯣ ꯅꯨꯄꯥꯗꯨꯒꯤ ꯂꯩꯀꯥꯏ ꯑꯗꯨꯗ ꯌꯥꯝꯅ ꯏꯀꯥꯏ ꯏꯀꯥꯏꯅ ꯂꯥꯛꯈꯤ꯫ ꯃꯥꯅ ꯂꯥꯛꯂꯤꯕ ꯑꯗꯣ ꯂꯣꯟꯅ ꯂꯥꯛꯄꯅꯦ, ꯐꯣꯡꯅ ꯂꯥꯛꯄ ꯅꯠꯇꯦ꯫ ꯍꯧꯖꯤꯛꯇꯤ ꯅꯨꯄꯥꯗꯨꯒꯤ ꯂꯩꯀꯥꯏꯗꯨ ꯌꯧꯔꯦ꯫ ꯅꯨꯄꯥꯗꯨꯒꯤ ꯂꯩꯀꯥꯏ ꯑꯗꯨꯒꯤ ꯃꯤꯑꯣꯏꯁꯤꯡꯗ ꯅꯨꯄꯥꯗꯨꯒꯤ ꯃꯤꯡ ꯑꯗꯨ ꯍꯪꯉꯤ꯫ ꯑꯗꯨꯒ ꯅꯨꯄꯥꯗꯨ ꯈꯪꯕ꯭ꯔꯥ, ꯃꯈꯣꯏ ꯌꯨꯝ ꯀꯗꯥꯏꯗꯅꯣ ꯍꯥꯏꯗꯨꯅ ꯂꯩꯀꯥꯏꯗꯨꯗ ꯂꯩꯔꯝꯕ ꯃꯤ ꯑꯃꯗ ꯍꯪꯉꯤ꯫ ꯂꯩꯀꯥꯏꯗꯨꯒꯤ ꯃꯤ ꯑꯃꯅ ꯈꯨꯝꯃꯤ, "ꯑꯗꯨꯒꯤ ꯅꯨꯄꯥ ꯑꯗꯨꯗꯤ ꯁ꯭ꯋꯥꯏꯗꯒꯤ ꯅꯠꯇꯦ꯫ ꯑꯁꯤꯒꯤ ꯃꯃꯥꯡꯗ ꯆꯠꯂꯒ ꯂꯩꯔꯛ ꯃꯆꯥ ꯑꯃ ꯂꯩꯕꯅꯤ꯫ ꯑꯗꯨꯒꯤ ꯂꯩꯔꯛꯇꯨꯒꯤ ꯑꯅꯤꯁꯨꯕ ꯊꯣꯡꯒꯥꯟꯗ ꯂꯩꯕꯅꯤ" ꯍꯥꯏꯗꯨꯅ ꯂꯩꯀꯥꯏ ꯑꯗꯨꯒꯤ ꯃꯤ ꯑꯃꯅ ꯐꯖꯅ ꯇꯥꯛꯄꯤꯔꯛꯄꯗꯒꯤ ꯂꯤꯟꯊꯣꯏ ꯂꯩꯀꯥꯏ ꯑꯗꯨꯗ ꯂꯥꯛꯂꯦ꯫ ꯑꯗꯨꯒ ꯑꯅꯤꯁꯨꯕ ꯊꯣꯡꯒꯥꯟꯗꯨ ꯌꯧꯗ꯭ꯔꯤꯉꯩ ꯃꯅꯥꯛ ꯑꯗꯨꯗ ꯂꯩꯔꯝꯕ ꯅꯨꯄꯤ ꯑꯃꯗ ꯅꯨꯄꯥꯗꯨꯒꯤ ꯃꯔꯝꯗ ꯋꯥꯔꯤ ꯈꯨꯗꯤꯡꯃꯛ ꯂꯣꯏꯅ ꯍꯪꯂꯝꯃꯤ꯫ ꯃꯇꯝ ꯑꯗꯨꯗ ꯂꯤꯟꯊꯣꯏꯅ ꯋꯥ ꯍꯪꯂꯤꯕ ꯅꯨꯄꯤ ꯑꯗꯨꯅ ꯂꯤꯟꯊꯣꯏꯗ ꯐꯖꯅ ꯍꯥꯏꯔꯦ, "ꯏꯕꯦꯝꯃ, ꯅꯪꯅ ꯍꯪꯂꯤꯕ ꯅꯨꯄꯥꯗꯨꯗꯤ ꯃꯇꯨ ꯂꯩꯔꯕꯅꯦ, ꯑꯗꯨꯒ ꯃꯆꯥꯅꯨꯄꯥ ꯑꯃꯁꯨ ꯐꯪꯂꯕꯅꯦ꯫ ꯑꯗꯣ ꯅꯪꯅ ꯍꯥꯏꯔꯤꯕ ꯅꯨꯄꯥꯗꯨꯗꯤ ꯄꯥꯈꯪꯗꯤ ꯅꯠꯇꯦ꯫ ꯅꯪꯅ ꯊꯤꯔꯤꯕꯗꯨꯕꯨꯗꯤ ꯆꯞ ꯆꯥꯅ ꯆꯨꯝꯃꯤ, ꯑꯗꯨꯒ ꯅꯪꯅ ꯍꯥꯏꯔꯤꯕ ꯊꯕꯛꯇꯣ ꯅꯨꯄꯥꯗꯨ ꯇꯧꯏ꯫ ꯃꯥꯗꯤ ꯍꯧꯖꯤꯛꯇꯤ ꯂꯝ ꯂꯥꯞꯅ ꯑꯃꯨꯛ ꯄꯣꯁꯇꯤꯡ ꯇꯥꯈ꯭ꯔꯕꯅꯦ꯫ ꯇꯁꯦꯡꯅ ꯅꯪꯅ ꯊꯤꯔꯤꯕ ꯅꯨꯄꯥꯗꯣ ꯆꯨꯝꯗꯤ ꯆꯨꯝꯃꯤꯀꯣ ꯑꯁꯦ?" ꯃꯇꯝ ꯑꯗꯨꯗ ꯂꯤꯟꯊꯣꯏꯅ ꯈꯨꯝꯃꯦ, "ꯈꯪꯗꯦ ꯏꯆꯦ, ꯆꯨꯝꯕ꯭ꯔꯥ ꯆꯨꯝꯗꯕ꯭ꯔꯥ꯫ ꯑꯩꯒ ꯃꯥꯒ ꯂꯣꯏꯅꯕ ꯈꯪꯅꯕꯁꯨ ꯃꯇꯝ ꯌꯥꯝꯅ ꯀꯨꯏꯗ꯭ꯔꯤ꯫ ꯑꯗꯨꯒ ꯃꯥꯗꯤ ꯇꯁꯦꯡꯅꯃꯛꯇꯤ ꯄꯥꯈꯪꯗꯤ ꯄꯥꯈꯪꯅꯤ꯫" ꯃꯇꯝ ꯑꯗꯨꯗ ꯅꯨꯄꯤꯗꯨꯅ ꯑꯃꯨꯛ ꯍꯥꯏꯔꯦ, "ꯐꯔꯦꯅꯦ ꯏꯕꯦꯝꯃ, ꯅꯨꯄꯥꯗꯨꯒꯤ ꯐꯣꯇꯣꯗꯣ ꯅꯪꯉꯣꯟꯗꯒ ꯌꯥꯎꯕ꯭ꯔꯥ?" ꯂꯤꯟꯊꯣꯏꯅ ꯈꯨꯝꯃꯦ, "ꯎꯝ, ꯌꯥꯎꯋꯦ꯫" ꯑꯁꯨꯝꯅ ꯍꯥꯏꯔꯒ ꯂꯤꯟꯊꯣꯏꯅ ꯃꯥꯒꯤ ꯐꯣꯟ ꯑꯗꯨꯗꯒꯤ ꯅꯨꯄꯥꯗꯨꯒꯤ ꯃꯈꯣꯏ ꯑꯅꯤ ꯀꯥꯞꯃꯤꯟꯅꯈꯤꯕ ꯐꯣꯇꯣꯗꯣ ꯌꯦꯡꯍꯜꯂꯦ꯫ ꯃꯇꯝ ꯑꯗꯨꯗ ꯅꯨꯄꯤꯗꯨꯅ ꯍꯥꯏꯔꯦ, "ꯏꯕꯦꯝꯃ, ꯑꯁꯤꯒꯤ ꯅꯨꯄꯥꯁꯦ ꯆꯨꯝꯃꯤ꯫ ꯑꯩꯅ ꯍꯥꯏꯕꯗꯨꯅꯦ꯫ ꯃꯥ ꯃꯇꯨ ꯂꯩꯔꯕꯅꯦ, ꯑꯗꯨꯒ ꯃꯆꯥꯅꯨꯄꯥ ꯑꯃꯁꯨ ꯌꯥꯎꯔꯕꯅꯦ꯫ ꯅꯪꯕꯨ ꯍꯥꯟꯅ ꯃꯥꯒꯤ ꯃꯔꯝꯗ ꯀꯔꯤꯃꯠꯇ ꯈꯪꯗꯕ꯭ꯔꯥ?" ꯂꯤꯟꯊꯣꯏꯗꯣ ꯑꯗꯨꯝꯅ ꯍꯥꯏꯔꯛꯄ ꯃꯇꯝꯗ ꯃꯊꯥ ꯁꯥꯈ꯭ꯔꯦ, ꯀꯣꯛꯆꯥꯎꯕꯤ ꯀꯥꯔꯦ꯫ ꯂꯤꯟꯊꯣꯏ ꯃꯃꯤꯠꯇꯒꯤ ꯃꯄꯤ ꯇꯞꯅ ꯇꯞꯅ ꯁꯤꯟꯊꯔꯛꯏ꯫ "ꯏꯆꯦ, ꯑꯁꯦꯡꯕ ꯆꯨꯝꯕ꯭ꯔꯥ? ꯃꯥ ꯅꯨꯄꯤ ꯂꯩꯔꯕ꯭ꯔꯥ?" "ꯑꯁꯦꯡꯕꯅꯤꯅꯦ ꯏꯕꯦꯝꯃ, ꯅꯨꯄꯤ ꯂꯩꯔꯕꯅꯦ꯫ ꯆꯍꯤ 2ꯔꯣꯝꯗꯤ ꯐꯥꯔꯕꯅꯦ꯫ ꯑꯗꯣ ꯑꯩꯅ ꯍꯥꯏꯔꯤꯕꯁꯤ ꯈꯨꯝꯃꯣ, ꯅꯪꯒ ꯃꯥꯒ ꯃꯇꯧ ꯀꯔꯝꯅ ꯈꯪꯅꯕꯅꯣ?" ꯂꯤꯟꯊꯣꯏꯅ ꯋꯥꯈꯜ ꯅꯨꯡꯉꯥꯏꯇ ꯅꯨꯡꯉꯥꯏꯇ ꯊꯃꯣꯏ ꯁꯣꯛꯅ ꯈꯨꯝꯃꯦ, "ꯏꯆꯦ, ꯅꯣꯡꯃ ꯑꯩꯅ ꯀꯣꯂꯦꯖꯇꯒꯤ ꯍꯜꯂꯛꯄꯗ ꯒꯥꯔꯤ ꯉꯥꯏꯔꯒ ꯂꯩꯔꯤꯉꯩ ꯃꯥꯒ ꯃꯥꯒꯤ ꯃꯃꯥꯟꯅꯕ ꯑꯃꯒ ꯋꯦꯇꯤꯡ ꯁꯦꯗ ꯑꯃꯒꯤ ꯃꯅꯥꯛꯇ ꯀꯥꯔ ꯑꯃ ꯇꯣꯡꯗꯨꯅ ꯑꯩꯒꯤ ꯃꯅꯥꯛꯇ ꯆꯪꯂꯛꯄꯅꯤ꯫ ꯑꯗꯨꯒ ꯑꯩꯉꯣꯟꯗ ꯃꯈꯣꯏ ꯑꯅꯤꯅ ꯋꯥꯔꯤ ꯀꯌꯥ ꯑꯃ ꯁꯥꯔꯛꯄꯅꯤ꯫ ꯅꯣꯡꯃ ꯅꯤꯅꯤ ꯑꯁꯦ ꯃꯈꯣꯏ ꯑꯅꯤꯅ ꯑꯩꯒꯤ ꯇꯨꯡꯗ ꯀꯣꯏꯏꯟ ꯏꯟꯅꯈꯤ꯫ ꯑꯗꯨꯒ ꯑꯩꯒꯤ ꯃꯤꯡ, ꯂꯩꯐꯝ ꯍꯪꯈꯤ꯫ ꯑꯩꯁꯨ ꯃꯥ ꯀꯅꯥꯅꯣ ꯀꯔꯤꯅꯣ ꯈꯪꯗꯕꯅ ꯃꯥꯅ ꯍꯥꯏꯔꯛꯄꯁꯤꯡ ꯑꯗꯣ ꯅꯨꯃꯤꯠ 4ꯅꯤ 5ꯅꯤ ꯂꯩꯔꯒꯗꯤ ꯂꯣꯏꯅ ꯍꯥꯏꯗꯣꯛꯈꯤ꯫ ꯑꯗꯨꯒ ꯐꯣꯟ ꯅꯝꯕꯔ ꯐꯥꯎꯕ ꯂꯧꯅꯗꯨꯅ ꯃꯥꯒ ꯑꯩꯒ ꯈꯪꯅꯕ ꯅꯨꯡꯁꯤꯅꯕ ꯍꯥꯏꯕꯗꯨ ꯑꯣꯏꯈꯤ꯫ ꯏꯆꯦ, ꯑꯩ ꯃꯊꯥ ꯌꯥꯝꯅ ꯁꯥꯔꯦ꯫ ꯑꯩ ꯌꯥꯝꯅ ꯄꯦꯟꯗꯦ" ꯍꯥꯏꯗꯨꯅ ꯂꯤꯟꯊꯣꯏ ꯍꯤꯡꯅ ꯍꯤꯡꯅ ꯀꯞꯂꯛꯏ꯫ ꯃꯇꯝ ꯑꯗꯨꯗ ꯅꯨꯄꯤꯗꯨꯅ ꯐꯖꯅ ꯍꯥꯏꯔꯦ, "ꯏꯕꯦꯝꯃ, ꯃꯤ ꯂꯣꯏꯅꯕ ꯍꯥꯏꯕꯁꯦ ꯀꯅꯥꯅꯣ ꯀꯔꯤꯅꯣ ꯍꯥꯏꯗꯨꯅ ꯍꯥꯟꯅ ꯐꯖꯅ ꯊꯤꯒꯠꯀꯗꯕꯅꯤ, ꯈꯪꯒꯗꯕꯅꯤ꯫ ꯅꯨꯄꯥꯁꯦ ꯑꯩ ꯑꯁꯦꯡꯕꯗꯣ ꯍꯥꯏꯒꯦ꯫ ꯃꯥꯒꯤ ꯃꯆꯥꯅꯨꯄꯥꯗꯣ ꯑꯗꯨꯅ ꯊꯥ ꯑꯃꯔꯣꯝ ꯐꯥꯔꯛꯄ ꯃꯇꯝꯗ ꯑꯇꯣꯞꯄ ꯅꯨꯄꯤ ꯑꯃꯒꯤ ꯋꯥꯊꯣꯛꯇꯁꯨ ꯅꯨꯄꯥꯁꯦ ꯄꯩꯁꯥ ꯃꯌꯥꯝ ꯑꯃ ꯇꯤꯡꯈ꯭ꯔꯕꯅꯦ꯫ ꯑꯗꯨꯒ ꯍꯧꯖꯤꯛꯅ ꯅꯪꯒ ꯑꯃꯨꯛ꯫ ꯏꯕꯦꯝꯃ, ꯅꯪꯗꯤ ꯅꯧꯁꯨ ꯅꯧꯔꯤ꯫ ꯅꯪꯒꯤ ꯅꯇꯧꯁꯦ ꯇꯁꯦꯡꯅ ꯑꯃ ꯅꯨꯡꯉꯥꯏꯇꯦ꯫ ꯑꯗꯣ ꯅꯪ ꯅꯨꯄꯥꯁꯤꯗꯗꯤ ꯂꯩꯒꯦ ꯍꯥꯏꯅ ꯈꯟꯒꯅꯨꯀꯣ꯫" ꯑꯗꯨꯝꯅ ꯍꯥꯏꯔꯛꯄꯗ ꯂꯤꯟꯊꯣꯏ ꯇꯁꯦꯡꯅ ꯃꯊꯃꯣꯏ ꯀꯥꯏꯔꯝꯃꯦ꯫ ꯋꯥ ꯑꯃꯠꯇ ꯍꯥꯏꯔꯝꯗꯅ ꯀꯞꯂ ꯀꯞꯂꯒ ꯊꯃꯣꯏ ꯌꯥꯝꯅ ꯁꯣꯛꯅ ꯃꯌꯨꯝꯗ ꯍꯜꯂꯛꯈꯤ꯫ ꯑꯩꯅ ꯃꯍꯦꯜꯂꯦ ꯈꯜꯂꯨꯕ, ꯃꯤꯕꯨ ꯃꯁꯤꯡꯗ ꯊꯥꯔꯨꯗꯕ, ꯃꯤꯉꯣꯟꯗꯒꯤ ꯑꯩꯅ ꯍꯦꯟꯅ ꯅꯨꯡꯉꯥꯏꯅꯤ ꯈꯜꯂꯨꯕ ꯂꯤꯟꯊꯣꯏ ꯍꯧꯖꯤꯛꯇꯤ ꯑꯋꯥꯕ ꯇꯥꯔꯦ꯫ ꯑꯋꯥꯕꯒꯤ ꯃꯊꯛꯇ ꯑꯋꯥꯕ ꯍꯥꯏꯕꯗꯣ ꯃꯍꯥꯛ ꯐꯪꯕ ꯍꯧꯔꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯇ ꯂꯤꯟꯊꯣꯏꯒꯤ ꯑꯔꯣꯟꯕꯁꯤꯡ ꯑꯗꯣ ꯃꯇꯧ ꯀꯔꯝꯅ ꯂꯩꯁꯦꯝꯕꯅ ꯈꯪꯈꯤꯕ ꯑꯃꯗꯤ ꯂꯩꯁꯦꯝꯕꯅ ꯊꯣꯏꯕꯤꯆꯥꯗ ꯃꯇꯧ ꯀꯔꯝꯅ ꯃꯥꯒ ꯍꯟꯖꯤꯟꯅꯅꯕ ꯋꯥ ꯀꯌꯥ ꯑꯃ ꯍꯥꯏꯖꯔꯛꯄ, ꯃꯇꯝ ꯑꯗꯨꯗ ꯊꯣꯏꯕꯤꯆꯥꯅ ꯀꯔꯤ ꯈꯨꯝꯈꯤꯕ ꯍꯥꯏꯕꯗꯣ ꯁꯣꯏꯗꯅ ꯇꯥꯕ ꯐꯪꯕꯤꯔꯒꯅꯤ꯫